ꯉꯁꯤꯗꯤ ꯃꯄꯥꯟꯗ ꯉꯥꯏꯍꯥꯛ ꯊꯣꯛꯎꯒꯦ ꯀꯣꯏꯊꯣꯛꯎꯒꯦ ꯏꯆꯦ ꯑꯃꯅ ꯀꯩ ꯏꯟꯖꯥꯡ ꯊꯣꯡꯒꯦ ꯌꯦꯡꯍꯜꯂꯣ ꯍꯥꯏꯕꯗ ꯑꯩ ꯌꯦꯡꯍꯜꯍꯧꯗꯕ ꯌꯥꯝ ꯅꯨꯡꯉꯥꯏꯇꯦ ꯃꯥꯏ ꯃꯊꯨꯟ ꯇꯥꯟꯅꯕꯗꯩ ꯀꯣꯛꯀ ꯉꯥꯎꯔꯦ ꯇꯧꯔꯤ ꯂꯥꯁꯦ ꯉꯁꯤꯗꯤ ꯇꯨꯝ ꯍꯧꯒꯠꯂꯛꯄꯗ ꯊꯝꯕꯥꯜꯁꯦ ꯌꯥꯝ ꯐꯖꯅ ꯁꯥꯠꯅ ꯂꯩꯔꯝꯃꯦ ꯑꯗꯣ ꯑꯍꯥꯟꯕꯗ ꯂꯥꯏꯒꯤꯅ ꯑꯩꯅ ꯇꯝꯃꯦ ꯑꯗꯨꯒꯤ ꯃꯇꯨꯡꯗ ꯑꯩꯅ ꯏꯆꯤꯜ ꯏꯅꯥꯎꯁꯤꯡꯗ ꯌꯦꯡꯍꯟꯒꯦ ꯍꯥꯏꯅ ꯂꯧꯁꯟꯅ ꯊꯝꯖꯕꯅꯤ ꯐꯖꯗꯣꯏꯁꯦ ꯑꯩꯈꯣꯏ ꯁꯨꯃꯥꯡꯗ ꯁꯥꯠꯄꯅꯤ ꯁꯤꯃꯅ ꯂꯣꯏꯔꯦ ꯑꯇꯩꯗꯤ ꯁꯥꯠꯇ꯭ꯔꯦ ꯐꯖꯕꯅꯤ ꯌꯦꯡꯉꯨ ꯃꯌꯥꯝ ꯑꯌꯨꯛꯀꯤ ꯂꯥꯏꯙꯨꯞ ꯊꯥꯎꯃꯩ ꯊꯥꯕ ꯂꯣꯏꯔꯦ ꯃꯌꯥꯝ ꯈꯨꯔꯨꯝꯃꯤꯟꯅꯁꯤ ꯑꯌꯨꯛꯀꯤ ꯂꯥꯏꯙꯨꯞ ꯊꯥꯎꯃꯩ ꯊꯥꯕ ꯈꯣꯠꯄ ꯂꯣꯏꯔꯛꯑꯦ ꯑꯗꯣ ꯃꯈꯥ ꯇꯥꯕ ꯀꯩꯀꯩ ꯇꯧꯕ ꯍꯥꯏꯗꯣ ꯃꯌꯥꯝ ꯁꯨꯝ ꯌꯦꯡꯃꯤꯟꯅꯁꯤ ꯏꯆꯥꯅꯨꯄꯤꯒꯤ ꯃꯇꯧꯁꯤ ꯌꯦꯡꯉꯨ ꯃꯌꯥꯝ ꯑꯩꯒꯤ ꯁꯤꯒꯤ ꯐꯤꯁꯦ ꯃꯥ ꯇꯨꯝ ꯍꯧꯒꯠꯂꯛꯄꯒ ꯄꯤꯌꯨ ꯍꯥꯏꯗꯣꯏꯅꯤ ꯑꯗꯩ ꯁꯨꯃꯥꯏꯅ ꯀꯣꯟꯁꯟꯗꯅ ꯃꯅꯝ ꯅꯝꯅ ꯆꯨꯞꯅ ꯁꯨꯝ ꯂꯩꯗꯣꯏꯅꯤ ꯃꯥ ꯄꯤꯁꯛ ꯄꯤꯛꯉꯩꯗ ꯁꯨꯃꯥꯏ ꯁꯨꯝ ꯇꯧꯔꯛꯑꯕꯅꯤ ꯇꯧꯔꯤꯁꯦ ꯀꯣꯟꯁꯟꯗꯅ ꯃꯅꯝ ꯅꯝꯅ ꯁꯨꯝ ꯂꯩꯗꯣꯏꯅꯤ ꯃꯃꯥꯗ ꯄꯤꯔꯣ ꯀꯗꯥꯏꯁꯦ ꯃꯃꯥꯗ ꯄꯤꯔꯣ ꯍꯧꯒꯠꯂꯣ ꯂꯥ ꯇꯟ ꯆꯥꯎꯁꯤ ꯂꯥ ꯇꯟ ꯆꯥꯎꯁꯤ ꯍꯧꯒꯠꯂꯣ ꯂꯥ ꯑꯗꯣ ꯑꯩ ꯉꯁꯤ ꯇꯟꯒ ꯆꯥꯒ ꯑꯣꯏꯅ ꯊꯛꯑꯦ ꯆꯥꯛ ꯆꯥꯗ꯭ꯔꯦ ꯆꯥꯁꯨ ꯂꯤꯛꯄꯅ ꯂꯣꯏꯈ꯭ꯔꯦ ꯑꯍꯜ ꯂꯃꯟꯁꯤꯡꯗꯤ ꯆꯥꯛ ꯊꯣꯡꯅ ꯆꯥꯅꯈ꯭ꯔꯦ ꯆꯥꯛ ꯄꯤꯖꯈ꯭ꯔꯦ ꯑꯩꯅ ꯇꯟꯒ ꯆꯥꯒ ꯑꯣꯏꯅ ꯊꯛꯑꯦ ꯑꯩꯅꯅꯦ ꯑꯩꯅ ꯍꯩꯇꯅ ꯐꯥꯔꯁ ꯇꯥꯏꯝ ꯂꯥꯏꯚ ꯊꯥꯖꯕ ꯅꯨꯃꯤꯠꯇꯨꯒ ꯏꯆꯦ ꯑꯁꯤꯅ ꯑꯕꯤꯅꯥꯒ ꯏꯟꯖꯥꯡ ꯊꯣꯡꯅ ꯌꯦꯡꯍꯜꯂꯛꯑꯣ ꯍꯥꯏꯅ ꯍꯥꯏꯌꯦꯕ ꯑꯗꯣ ꯑꯩꯅ ꯃꯇꯥꯡ ꯆꯥꯅꯗꯅ ꯌꯦꯡꯍꯟꯕ ꯉꯝꯍꯧꯗꯦꯕ ꯁꯨꯝ ꯑꯩ ꯋꯥꯈꯜꯁꯦ ꯅꯨꯡꯉꯥꯏꯇꯅ ꯂꯩꯔꯦ ꯑꯩꯅ ꯏꯊꯛꯀꯤ ꯑꯍꯜ ꯑꯃꯅ ꯌꯦꯡꯒꯦ ꯍꯥꯏꯕꯗꯨꯒ ꯑꯩꯅ ꯌꯦꯡꯍꯜꯍꯧꯗꯕꯗꯀꯣ ꯑꯗꯣ ꯑꯩꯅ ꯑꯗꯨꯕꯨꯗꯤ ꯍꯥꯏꯈ꯭ꯔꯦꯕ ꯍꯋꯥꯏ ꯀꯩꯅꯣ ꯉꯥ ꯊꯣꯡꯉꯤ ꯑꯗꯨꯗꯩꯗꯤ ꯀꯩꯅꯣꯝꯃ ꯆꯝꯊꯣꯡ ꯑꯃ ꯇꯧꯔꯦ ꯍꯥꯏꯅ ꯑꯗꯨꯒ ꯑꯩꯅ ꯅꯨꯡꯉꯥꯏꯇꯅ ꯚꯤꯗꯤꯑꯣꯁꯦ ꯁꯤꯌꯥꯔ ꯇꯧꯔꯛꯄꯅꯤ ꯑꯩꯅ ꯂꯧꯁꯟꯅ ꯊꯝꯕꯅꯦ ꯑꯗꯣ ꯌꯦꯡꯃꯤꯟꯅꯁꯤ ꯑꯩ ꯀꯩꯀꯩ ꯊꯣꯡꯕ ꯍꯥꯏꯗꯣ ꯁꯤꯗ ꯂꯩꯔꯦ ꯑꯩꯒꯤ ꯍꯤꯟꯖꯥꯡ ꯉꯥ ꯊꯣꯡꯕ ꯑꯗꯨꯒꯩꯗꯤ ꯆꯝꯊꯣꯡ ꯃꯁꯨ ꯃꯕꯦꯟ ꯁꯣꯟꯗ ꯋꯥꯔꯤ ꯁꯨꯅꯔꯤ ꯂꯥꯡꯉꯤ ꯁꯨꯝ ꯃꯕꯣꯛꯀ ꯃꯁꯨ ꯅꯨꯄꯤꯒ ꯑꯁꯨꯃꯥꯏꯅ ꯉꯥ ꯑꯃ ꯊꯣꯡꯉꯦ ꯑꯗꯣ ꯑꯩ ꯅꯨꯡꯁꯥ ꯁꯥꯕꯁꯤꯒ ꯆꯝꯊꯣꯡ ꯆꯥꯗꯤ ꯍꯥꯎꯅ ꯑꯩꯅ ꯆꯝꯊꯣꯡ ꯑꯃ ꯇꯧꯔꯦ ꯑꯗꯨꯒ ꯕꯦꯔꯤ ꯏꯔꯣꯟꯕꯅꯤ ꯃꯁꯤꯅ ꯉꯁꯥꯏ ꯑꯌꯨꯛꯀꯤꯅꯤ ꯑꯩꯈꯣꯏ ꯁꯟꯗꯥꯒꯤ ꯂꯥꯏꯙꯨꯞ ꯊꯥꯎꯃꯩꯒ ꯊꯥꯟꯕ ꯂꯣꯏꯔꯦ ꯆꯥꯒ ꯂꯣꯟꯅ ꯊꯛꯅꯔꯦ ꯑꯗꯣ ꯉꯥꯏꯍꯥꯛꯇꯪ ꯁꯨꯝ ꯊꯣꯛꯎꯒꯦ ꯍꯥꯏꯅ ꯇꯧꯔꯤꯅꯤ ꯃꯁꯅꯥꯒꯤ ꯆꯥꯁꯨ ꯂꯥꯛꯏ ꯑꯉꯥꯡꯁꯤ ꯌꯦꯡꯉꯨ ꯑꯩꯈꯣꯏ ꯕꯤꯁꯥꯜꯗ ꯆꯠꯀꯦ ꯍꯥꯏꯅ ꯊꯣꯛꯂꯛꯏꯅꯤ ꯑꯩꯈꯣꯏ ꯕꯤꯁꯥꯜ ꯌꯧꯔꯦ ꯐꯤꯔꯣꯟ ꯌꯥꯝ ꯐꯖ ꯐꯖꯕꯁꯨ ꯌꯣꯜꯂꯤ ꯌꯦꯡꯉꯨ ꯐꯖ ꯐꯖꯕ ꯐꯤ ꯌꯥꯝ ꯌꯣꯜꯂꯦ ꯑꯁꯤꯒ ꯕꯦꯡꯒꯣꯂꯤ ꯅꯨꯄꯤ ꯃꯆꯥ ꯑꯃꯈꯛ ꯂꯩꯔꯝꯃꯦꯕ ꯑꯁꯤꯒ ꯃꯥꯅ ꯅꯦꯅꯦ ꯅꯦꯅꯦꯅ ꯃꯊꯨꯟꯗ ꯀꯣꯏꯇꯥꯟ ꯇꯥꯟꯅꯔꯤꯕ ꯅꯦꯅꯦ ꯅꯦꯅꯦ ꯍꯥꯏꯅ ꯀꯧꯔꯤꯁꯦ ꯃꯣꯏꯁꯤꯒ ꯏꯁꯩ ꯊꯥꯔꯝꯕꯗꯒꯤ ꯑꯩ ꯀꯩꯅꯣ ꯇꯧꯔꯦ ꯁꯥꯎꯟ ꯑꯣꯐ ꯇꯧꯋꯦꯅ ꯚꯣꯏꯁ ꯑꯣꯚꯔ ꯇꯧꯔꯦ ꯏꯁꯩ ꯊꯥꯖꯤꯜꯂꯦ ꯁꯤꯒ ꯈꯥꯡꯁꯦ ꯐꯖꯩ ꯌꯦꯡꯉꯨ ꯊꯣꯡꯕ ꯅꯨꯡꯉꯥꯏꯅꯤ ꯊꯣꯡ ꯅꯨꯡꯉꯥꯏꯒꯗꯕ ꯃꯥꯜꯂꯤ ꯈꯥꯡꯁꯦ ꯑꯁꯤꯁꯨ ꯊꯣꯡ ꯅꯨꯡꯉꯥꯏꯅꯤ ꯀꯣꯟꯗꯤ ꯈꯔ ꯄꯥꯏ ꯐꯗꯤ ꯌꯥꯝ ꯐꯖꯩ ꯀꯣꯟꯗꯤ ꯄꯥꯏꯗ ꯅꯪꯅꯦ ꯅꯪ ꯃꯃꯥ ꯄꯣꯠ ꯂꯩ ꯂꯥꯛꯏꯔꯥ ꯅꯪ ꯄꯥꯅ ꯂꯥꯛꯏꯔꯥ ꯈꯪꯗꯦ ꯇꯧꯅꯨꯅꯦ ꯀꯣꯛ ꯉꯥꯎꯔꯦꯅꯦ ꯄꯣꯠ ꯆꯩ ꯂꯩꯕ ꯂꯣꯏꯔꯦ ꯍꯜꯂꯅꯤ ꯃꯃꯥ ꯁꯅꯥꯒ ꯄꯄꯥꯒꯒꯤꯗꯤ ꯐꯤ ꯈꯔ ꯂꯧꯔꯦ ꯑꯩꯒꯤꯅ ꯇꯦꯡꯀꯣꯠꯀ ꯀꯥꯞꯀ ꯂꯩꯔꯦ ꯑꯩꯒꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ ꯌꯦꯡꯕꯤꯔꯤꯕ ꯄꯨꯝꯅꯃꯛꯅ ꯅꯨꯡꯁꯤꯕꯤꯗꯨꯅ ꯁꯞꯄꯣꯔꯠ ꯇꯧꯕꯤꯔꯝꯃꯨ ꯂꯥꯏꯛ ꯀꯃꯦꯟ ꯁꯕꯁꯀ꯭ꯔꯥꯏꯕ ꯇꯧꯕꯤꯔꯝꯃꯨ ꯕꯥꯏ